ꯍꯥꯏꯗ꯭ꯔꯕꯥꯗꯇ ꯊꯥꯛꯅꯕ ꯎ ꯃꯣꯔꯣꯛ ꯑꯆꯥꯔ ꯇꯧꯔ ꯁꯤꯅ ꯐꯕ ꯍꯦꯜꯂꯦ ꯍꯥꯏꯔꯣ? ꯉꯁꯤ ꯉꯥ ꯄꯤꯖꯩꯔꯣ? ꯉꯁꯤ ꯀꯩ ꯅꯨꯃꯤꯠꯅꯣ? ꯉꯁꯤ ꯉꯥ꯫ ꯏꯅꯦꯝꯕꯣꯛꯅ ꯍꯥꯏꯕ ꯁꯣꯅꯨ ꯍꯣꯁꯇꯦꯜꯗ ꯊꯝꯃꯣ ꯍꯥꯏꯌꯦ ꯑꯥꯗ, ꯃꯥꯁꯨ ꯂꯩꯔꯤꯕꯅꯤꯅ ꯍꯥꯏꯅ꯫ ꯒꯨꯗ ꯃꯣꯔꯅꯤꯡ ꯃꯌꯥꯝ꯫ ꯉꯔꯥꯡꯗꯤ ꯑꯩꯒꯤ ꯍꯪꯒꯥꯝ ꯄꯠꯊꯕꯗ ꯚꯤꯗꯤꯑꯣꯗꯣ ꯂꯣꯏꯁꯤꯟꯈ꯭ꯔꯦ꯫ ꯑꯃꯨꯛ ꯉꯁꯤꯗꯤ ꯇꯦꯛꯈꯠꯂꯝꯃꯕꯅꯤꯅ ꯑꯃꯨꯛ ꯑꯩꯁꯦ ꯅꯣꯡꯉꯥꯜꯂꯛꯄꯒꯤ ꯚꯤꯗꯤꯑꯣ ꯑꯃꯨꯛ ꯂꯧꯕꯅꯦ꯫ ꯑꯌꯨꯛꯀꯤ ꯑꯩ ꯉꯥꯏꯍꯥꯛ ꯃꯊꯛꯇ ꯆꯠꯂꯝꯕꯅꯦꯕꯀꯣ꯫ ꯑꯗ ꯑꯩ ꯍꯪꯒꯥꯝꯁꯦ ꯂꯣꯏꯅ ꯑꯃꯨꯛ ꯇꯦꯛꯈꯠꯅ ꯂꯩꯔꯝꯕꯗꯨꯗ, ꯑꯣ, ꯉꯔꯥꯡꯗꯤ ꯕ꯭ꯂꯣꯛꯁꯦ ꯑꯩꯈꯣꯏꯒꯤ ꯏꯄꯠ ꯄꯠꯊꯕ ꯃꯇꯝꯗ ꯂꯣꯏꯁꯤꯟꯈ꯭ꯔꯦ꯫ ꯉꯁꯤ ꯑꯃꯨꯛ ꯇꯀꯠ ꯇꯀꯠ ꯇꯦꯛꯑꯝꯕꯁꯤꯗꯩ ꯍꯧꯔꯒꯦ ꯍꯥꯏꯅ ꯑꯩꯒꯤ ꯕ꯭ꯂꯣꯛꯁꯦ ꯑꯃꯨꯛ ꯍꯧꯖꯔꯦ꯫ ꯍꯧꯖꯤꯛ ꯑꯌꯨꯛꯅꯤ ꯃꯌꯥꯝ, ꯅꯨꯡꯉꯥꯏ ꯃꯊꯛꯇ ꯅꯨꯡꯁꯤꯠ ꯂꯤꯔꯤ ꯂꯤꯔꯤ ꯁꯤꯠꯂꯒ꯫ ꯑꯗ ꯍꯧꯖꯤꯛ ꯑꯩꯁꯨ ꯈꯔ ꯊꯦꯡꯖꯤꯜꯂꯦ, ꯃꯈꯥ ꯀꯨꯝꯊꯔꯒ ꯙꯨꯞ ꯊꯥ ꯈꯣꯠ ꯇꯧꯔꯒ ꯑꯌꯨꯛꯀꯤ ꯕ꯭ꯔꯦꯛꯐꯥꯁꯀꯤ ꯇꯧꯅꯕ ꯇꯧꯔꯒꯦ꯫ ꯁꯤꯒꯤ ꯀ꯭ꯋꯥꯛꯁꯦ ꯌꯦꯡꯉꯨꯅꯦ, ꯃꯥꯁꯦ ꯃꯍꯨꯝ ꯁꯥꯏ, ꯀ꯭ꯋꯥꯛꯇꯤ ꯌꯨꯝ ꯁꯥꯕ꯭ꯔꯥ ꯁꯥꯗꯕ꯭ꯔꯥ? ꯃꯥꯁꯦ ꯃꯆꯤꯟꯗ ꯀꯩꯅꯣ, ꯑꯩꯈꯣꯏꯒꯤ ꯎ ꯃꯇꯦꯛ ꯃꯇꯦꯛꯄꯨ ꯀꯩꯅꯣ ꯇꯧꯔꯤ ꯁꯨꯃꯥꯏꯅ꯫ ꯃꯌꯨꯝ ꯁꯥꯗꯣꯏ ꯇꯧꯔꯤꯔꯥ ꯀꯩꯅꯣ, ꯃꯀꯣꯟ ꯁꯥꯗꯣꯏꯔꯥ ꯀꯩꯅꯣ ꯈꯪꯗꯦ꯫ ꯑꯩꯅ ꯑꯗꯨꯝ ꯀꯥꯞꯁꯟꯕ ꯚꯤꯗꯤꯑꯣꯁꯦ ꯃꯥꯏ ꯃꯆꯤꯟꯗ ꯄꯨ ꯂꯩꯕꯁꯤꯗ꯫ ꯑꯗꯨꯒ ꯃꯌꯥꯝ, ꯑꯩꯈꯣꯏꯒꯤ ꯕ꯭ꯔꯦꯛꯐꯥꯁꯁꯦ ꯉꯁꯤꯗꯤ ꯆꯥꯛ ꯆꯥꯗ꯭ꯔꯦ꯫ ꯏꯅꯦꯝꯕꯣꯛꯅ ꯑꯗꯨꯝ ꯐꯝꯅ ꯂꯩꯕꯅꯤꯅ ꯆꯥꯛ ꯇꯨꯝꯗꯦ ꯍꯥꯏꯅꯀꯣ, ꯑꯗꯨꯝ ꯑꯩꯈꯣꯏꯒꯤ ꯂꯥꯏꯠ ꯑꯣꯏꯕ ꯆꯥꯁꯦ ꯍꯥꯏꯅ, ꯂꯥꯏꯠ ꯑꯣꯏꯕ ꯍꯥꯏꯕ ꯑꯗꯨꯝ ꯁꯨꯃꯥꯏꯅ ꯏꯀꯨꯕꯣꯛꯅ ꯆꯥꯅꯤꯡꯉꯦ ꯍꯥꯏꯕꯀꯣ꯫ ꯑꯗꯣ ꯏꯀꯨꯕꯣꯛꯀꯤꯗꯤ ꯂꯨꯞꯄ ꯂꯨꯞꯄꯒ ꯕ꯭ꯔꯦꯗꯀꯤ ꯍꯧꯈ꯭ꯔꯦ, ꯆꯥꯈ꯭ꯔꯦ꯫ ꯑꯗꯨꯒ ꯁꯤꯅ ꯑꯩꯅ ꯏꯅꯦꯝꯕꯣꯛꯀꯤ ꯇꯧꯈꯤꯕꯅꯤ, ꯁꯣꯁ ꯍꯥꯞꯄꯒ꯫ ꯁꯨꯃꯥꯏꯅ ꯇꯧꯔꯒ ꯃꯌꯥꯏꯗ ꯁꯣꯁ ꯍꯥꯞꯄꯤꯔꯒ ꯏꯅꯦꯝꯕꯣꯛꯀꯤ ꯁꯦꯝꯕꯤꯔꯒꯦ꯫ ꯏꯅꯦꯝꯕꯣꯛꯗꯤ ꯆꯥꯒꯨꯝꯕ ꯊꯛꯇꯕꯅꯤꯅ ꯏꯁꯤꯡ ꯒ꯭ꯂꯥꯁ ꯑꯃ ꯊꯛꯈ꯭ꯔꯗꯤ ꯑꯗꯨꯝ ꯄꯨꯛ ꯄꯤꯛ ꯊꯟꯈ꯭ꯔꯅꯤꯗ꯫ ꯏꯀꯨꯕꯣꯛ ꯆꯥꯕ ꯂꯣꯏꯁꯤꯜꯂꯝꯃꯦ꯫ ꯁꯤꯅ ꯏꯅꯦꯝꯕꯣꯛꯀꯤ꯫ ꯑꯃ ꯂꯥꯏꯟꯗ ꯂꯩꯔꯤꯁꯦ ꯌꯦꯡꯉꯨ, ꯃꯥꯁꯨ ꯂꯥꯛꯅꯤꯡꯕꯗ ꯂꯣꯏꯔꯦ꯫ ꯅꯣꯡꯃꯒꯤ 10ꯗ ꯋꯥꯔꯤ ꯁꯥꯟꯅꯔꯁꯨ ꯅꯨꯡꯉꯥꯏꯔꯤꯕ ꯍꯥꯏꯅꯤ꯫ ꯅꯨꯡꯉꯥꯏꯕꯅ, ꯅꯨꯡꯉꯥꯏꯕꯅ ꯂꯣꯏꯔꯦ꯫ ꯃꯇꯤꯟ ꯇꯥꯕ ꯃꯥꯜꯂꯤ꯫ ꯑꯗꯨ ꯅꯣꯏꯅ ꯆꯥꯔꯒ, ꯅꯣꯏꯅ ꯆꯥꯔꯒ ꯅꯣꯏꯗꯤ꯫ ꯑꯩꯈꯣꯏ ꯅꯥꯁꯇꯥ ꯑꯣꯜꯍꯧꯔꯣ? ꯍꯥ? ꯀꯩꯅꯣ ꯍꯥꯏꯅ ꯑꯣꯜꯍꯧꯔꯣ? ꯍꯥ, ꯑꯣꯜꯂꯣꯅꯦ꯫ ꯅꯣꯡ ꯀꯟꯅ ꯇꯥꯏꯅꯦ꯫ ꯌꯦꯡꯉꯨ, ꯅꯣꯡ ꯀꯌꯥꯝ ꯀꯟꯅ ꯇꯥꯏ ꯌꯦꯡꯉꯨ꯫ ꯑꯩꯃꯥ꯫ ꯎꯗꯦꯗ꯫ ꯑꯍꯨꯝꯅ ꯁꯣꯝꯗ ꯆꯔꯥ ꯋꯥꯜꯂꯦ꯫ ꯑꯣꯝꯂꯦꯠ ꯐꯪꯒꯗꯣꯏꯅꯦ ꯍꯧꯖꯤꯛ ꯁꯥꯗ꯭ꯔꯦꯕ꯫ ꯇꯨ ꯈꯔ ꯈꯥꯅꯤ ꯀꯌꯥ? ꯃꯣꯏ ꯑꯍꯨꯝꯅ ꯁꯤꯗ ꯑꯣꯝꯂꯦꯠ ꯇꯧꯔꯒ ꯆꯥꯅꯔꯤ꯫ ꯑꯗꯨꯒ ꯍꯧꯖꯤꯛꯁꯦ ꯑꯩꯈꯣꯏꯁꯨ ꯆꯔꯥ ꯋꯥꯟꯕ ꯂꯣꯏꯔꯕꯅꯤꯅ ꯕꯖꯥꯔ ꯆꯠꯂꯨꯔꯁꯦ ꯍꯥꯏꯅ ꯊꯣꯛꯂꯛꯏꯅꯦ꯫ ꯑꯩꯈꯣꯏ ꯑꯍꯨꯝ, ꯏꯅꯦꯕꯣꯛꯀ ꯏꯗꯣꯝꯆꯥꯒ ꯑꯩꯒ꯫ ꯏꯗꯣꯝꯆꯥꯁꯦ ꯀꯗꯥꯏꯒꯤꯅꯣ ꯍꯥꯏꯅ ꯀꯣꯃꯦꯟ ꯂꯥꯛꯄꯅꯤ꯫ ꯏꯗꯣꯝꯆꯥꯁꯦ ꯃꯅꯤꯄꯨꯔꯒꯤꯅꯦꯕꯀꯣ, ꯍꯩꯔꯨꯛ ꯍꯥꯏꯅ꯫ ꯑꯗ ꯑꯩꯈꯣꯏ ꯑꯍꯨꯝ ꯕꯖꯥꯔ ꯆꯠꯊꯣꯛꯎꯔꯒꯦ꯫ ꯉꯁꯤ ꯉꯥꯗꯤ ꯂꯩꯔꯔꯣꯏꯁꯤꯔꯥ ꯈꯪꯗꯦ, ꯕꯖꯥꯔ ꯀꯩꯀꯩ ꯂꯩꯕ ꯌꯦꯡꯉꯨꯔꯒꯦ꯫ ꯉꯥꯏꯍꯥꯛ ꯀꯣꯏꯊꯣꯛꯄ ꯑꯣꯏꯅ꯫ ꯏꯅꯦꯝꯕꯣꯛꯀ ꯑꯩꯅ ꯃꯤꯒ ꯋꯥꯔꯤ ꯁꯥꯟꯅꯔꯤꯉꯩꯗ ꯏꯅꯦꯝꯕꯣꯛꯀ ꯏꯗꯣꯝꯆꯥꯒꯁꯦ ꯑꯥ ꯌꯧ ꯂꯩꯔꯝꯃꯦ ꯌꯦꯡꯉꯨꯅꯦ꯫ ꯑꯗꯨꯒ ꯕꯖꯥꯔ ꯂꯥꯛꯄꯒ ꯁꯤꯒꯤꯁꯦ ꯂꯨꯄꯥ 20-20 ꯄꯤꯕꯤꯗꯨꯅꯦꯕ, ꯖꯍꯥ ꯂꯧꯕ ꯂꯨꯄꯥ 20-20ꯗꯣ ꯑꯩꯅꯤ꯫ ꯑꯗ ꯑꯗꯨꯝ ꯀꯔꯤ ꯀꯩꯅꯣ ꯂꯩ ꯂꯩꯗꯕ ꯂꯨꯄꯥ 20-20 ꯂꯥꯎꯔꯕꯅꯤꯅ ꯑꯗꯨꯝ ꯆꯪꯉꯛꯑꯕꯅꯤꯅ ꯑꯗꯨꯝ ꯂꯩꯅꯤꯡꯉꯦ꯫ ꯏꯗꯣꯝꯆꯥꯁꯨ ꯁꯤꯁꯦ ꯃꯈꯨꯝ ꯄꯥꯟꯕꯁꯦ ꯑꯗꯨꯝ ꯅꯨꯡꯉꯥꯏꯅꯦ ꯍꯥꯏꯅ ꯑꯃ ꯌꯦꯡꯈ꯭ꯔꯦ꯫ ꯑꯩꯈꯣꯏꯁꯨ ꯂꯧꯔꯣꯏ ꯂꯧꯔꯣꯏ ꯍꯥꯏ ꯍꯥꯏꯅ ꯏꯅꯦꯝꯕꯣꯛꯀꯤ ꯂꯧꯔꯦ꯫ ꯃꯒꯁꯦ, ꯃꯒꯁꯤꯗꯤ ꯐꯕꯅꯦꯕꯀꯣ, ꯑꯗꯨ ꯂꯨꯄꯥ 20-20 ꯄꯤ, ꯑꯅꯤꯈꯛ ꯑꯃ ꯂꯧꯔꯦ꯫ ꯑꯗꯨꯒ ꯑꯩ ꯏꯅꯦꯝꯕꯣꯛꯅ ꯂꯧꯔꯤꯗꯣ ꯀꯩ, ꯏꯅꯦꯝꯕꯣꯛꯁꯨ ꯄꯨꯈꯤꯅꯤ ꯍꯥꯏꯅꯅꯦ ꯑꯥꯗ꯫ ꯑꯗꯣ ꯂꯧꯔꯒ ꯏꯗꯣꯝꯆꯥꯒꯤꯁꯨ ꯈꯔ ꯄꯣꯔꯛꯑꯦ, ꯑꯩꯈꯣꯏꯒꯤꯁꯨ ꯁꯦ ꯂꯩꯔꯦ꯫ ꯄ꯭ꯂꯥꯁꯇꯤꯛꯀꯤꯁꯦ ꯂꯧꯔꯒ ꯑꯃꯨꯛ ꯊꯣꯛꯂꯛꯑꯦ꯫ ꯍꯩꯅꯧꯁꯨ ꯀꯦꯖꯤꯗ ꯂꯨꯄꯥꯁꯦ 80-80 ꯍꯥꯏꯕꯅꯤ꯫ ꯑꯗꯨꯒ ꯈꯔ ꯇꯥꯍꯜꯂꯛꯑꯒ ꯄꯣꯔꯛꯑꯦ꯫ ꯕꯦꯂꯦꯟꯗ꯭ꯔꯤꯁꯦ ꯂꯧꯔꯦ ꯈꯔ꯫ ꯑꯗꯨꯒ ꯄꯣꯠ ꯆꯩ ꯈꯔ ꯂꯧꯔꯒ ꯑꯗꯨꯝ ꯍꯜꯂꯅꯤ꯫ ꯄꯣꯠꯁꯦ ꯂꯩꯔꯣꯏ ꯂꯩꯔꯣꯏ ꯍꯥꯏꯔꯒ ꯁꯨꯝ ꯌꯥꯝ ꯊꯣꯛꯈꯤꯕꯩ ꯋꯥꯔꯤꯅꯤ꯫ ꯁꯤ ꯁꯨꯇꯤ ꯅꯠꯇꯦ ꯍꯥꯏꯔꯣ? ꯁꯨꯇꯤ ꯅꯠꯇꯦ ꯅꯪ꯫ ꯑꯩꯅ ꯍꯜꯂꯛꯄꯁꯦ ꯌꯦꯡꯕꯅꯦꯕ ꯁꯨꯇꯤꯁꯦ꯫ ꯌꯥꯎꯗꯕꯩ ꯋꯥꯅꯤ ꯁꯤꯗꯤ꯫ ꯂꯣꯏꯔꯦ ꯑꯩꯈꯣꯏꯒꯤ ꯕꯖꯥꯔꯗꯤ꯫ ꯑꯗꯨꯝ ꯅꯥꯏꯇꯤꯒꯨꯝꯕ ꯀꯩꯀꯩ ꯁꯨꯝ ꯌꯦꯡꯉꯝꯕꯅꯤ꯫ ꯑꯗꯨꯒ ꯍꯜꯂꯅꯤ꯫ ꯑꯩꯈꯣꯏꯁꯨ ꯂꯣꯏꯔꯦꯗ, ꯌꯨꯝꯗ ꯆꯪꯉꯅꯤ꯫ ꯕꯖꯥꯔ ꯂꯩꯇꯦ, ꯕꯖꯥꯔ ꯇꯧꯅꯤꯡꯉꯥꯏ ꯂꯩꯇꯦ, ꯂꯩꯇꯦ ꯍꯥꯏꯅ ꯂꯩꯔꯛꯑꯦꯕ ꯐꯖꯅ꯫ ꯑꯩꯈꯣꯏꯁꯨ꯫ ꯑꯁ, ꯏꯗꯣꯝꯆꯥꯁꯨ ꯁꯤꯁꯦ ꯁꯤ ꯆꯦꯅꯝ ꯊꯥꯗꯣꯔꯦ ꯍꯧꯖꯤꯛ꯫ ꯅꯨꯡꯁꯤꯠ ꯂꯤꯔꯤ ꯂꯤꯔꯤ ꯁꯤꯠꯂꯦ꯫ ꯑꯁ, ꯆꯪꯉꯁꯤ꯫ ꯁꯤꯔꯦ꯫ ꯑꯅꯤ ꯑꯃ ꯀꯥꯏ ꯆꯠꯈ꯭ꯔꯦ? ꯑꯅꯤ꯫ ꯑꯌꯥ꯫ ꯑꯅꯤ ꯀꯩꯗꯧꯔꯤ? ꯍꯣꯏ ꯃꯥ, ꯂꯐꯣꯏ ꯆꯥꯔꯣ ꯂꯥꯛꯑꯣ, ꯒꯨꯗꯨ ꯂꯥꯛꯑꯣ꯫ ꯂꯐꯣꯏ ꯄꯣꯔꯛꯑꯦ꯫ ꯄꯨꯄꯨꯗꯁꯨ ꯄꯤꯔꯣ, ꯆꯥꯔꯣ, ꯕꯗꯨ꯫ ꯑꯆꯥꯄꯣꯠ ꯂꯩꯇꯦ꯫ ꯂꯩꯔꯦ꯫ ꯑꯗꯨ ꯅꯠꯇꯦ, ꯂꯐꯣꯏ ꯍꯥꯟꯅ ꯆꯥꯔꯣ, ꯕꯅꯥꯅꯥ ꯍꯥꯟꯅ ꯆꯥꯔꯣ, ꯒꯨꯗꯨ꯫ Where is banana? ꯄꯨꯊꯣꯔꯛꯑꯣ, ꯐꯖꯅ ꯄꯨꯊꯣꯔꯛꯑꯣ, ꯄꯨꯄꯨꯗꯁꯨ ꯄꯤꯅꯕ꯫ ꯑꯩ ꯄꯨꯊꯣꯛꯄ ꯍꯩꯇꯦ꯫ ꯑꯩ ꯄꯨꯊꯣꯛꯄ ꯍꯩꯇꯦ꯫ ꯕꯅꯥꯅꯥ ꯈꯥ ꯂꯦꯡꯒꯦ, ꯌꯦ ꯕꯥꯠ, ꯕꯥꯠ꯫ ꯅꯍꯤꯡ, ꯗꯗꯥꯅꯤ, ꯗꯗꯥ ꯂꯥꯛꯑꯒ, ꯗꯗꯥ ꯂꯥꯛꯑꯒ ꯑꯗꯨ ꯆꯥꯗꯣꯏꯅꯤ, ꯁꯤ ꯆꯥꯔꯣ꯫ मैं एक ले लेता हूँ। अरे यार। ꯃꯔꯨ ꯑꯃ ꯄꯤꯔꯣ, ꯄꯨꯄꯨ ꯄꯤꯔꯣ꯫ ꯄꯨꯄꯨꯗꯁꯨ ꯄꯤꯔꯣ, ꯑꯆꯧꯕ ꯌꯦꯡꯉꯒ꯫ ꯗꯁꯕꯤꯟꯗꯣ ꯑꯥꯗ ꯍꯥꯞꯆꯜꯂꯨ, ꯕꯥꯜꯇꯤꯟꯗ ꯂꯩꯗꯣ꯫ ꯁꯤꯗ ꯍꯥꯞꯆꯜꯂꯁꯤ꯫ ꯎꯕꯗ ꯂꯐꯣꯏꯁꯦ ꯍꯥꯎꯗꯧ ꯃꯥꯜꯂꯦ꯫ ꯁꯤ ꯁꯥꯡꯃꯟꯈꯔꯦ, ꯆꯥ ꯉꯝꯃꯣꯏꯒ ꯍꯥꯏꯈꯔꯦ ꯕꯥꯔꯣꯟꯁꯤꯗꯤ꯫ ꯈꯔ ꯈꯛꯇꯅ ꯇꯦꯟꯁꯤꯜꯂꯣ꯫ ꯍꯟꯗꯛꯇꯤ ꯍꯩꯅꯧꯁꯦ ꯍꯩꯅꯧ 70, ꯀꯦꯖꯤ 2ꯗ 150꯫ 140 ꯑꯣꯏ ꯃꯥꯜꯂꯦꯀꯣ꯫ 70, 70ꯗ ꯇꯦꯅꯥ ꯍꯩꯅꯧꯗꯨꯅꯤ꯫ ꯑꯗꯨꯒ ꯃꯊꯪ ꯃꯊꯪ ꯇꯧꯁꯤ꯫ ꯑꯁ, ꯈꯨꯆꯥ ꯑꯃꯅꯤ꯫ ꯑꯗꯨ ꯀꯦꯖꯤ ꯀꯦꯖꯤ ꯆꯟꯗꯕꯅꯤ꯫ ꯅꯍꯥꯟꯒꯤ ꯑꯩꯒꯤ ꯍꯩꯅꯧꯗꯣ ꯇꯔꯨꯛꯂ ꯀꯩꯅꯣ, ꯑꯗꯨꯗ ꯑꯗꯨꯝ ꯀꯦꯖꯤ 2꯫ ꯁꯤꯅ ꯀꯌꯥ ꯈꯛ ꯆꯜꯂꯛꯏ ꯌꯦꯡꯉꯨ? ꯇꯔꯦꯠ ꯈꯛ꯫ ꯅꯤꯄꯥꯟ ꯈꯛ ꯆꯜꯂꯛꯄ꯫ ꯁꯤꯅ ꯄꯤꯛꯇꯛ ꯄꯤꯛꯇꯛ ꯁꯥꯡꯇꯛ ꯇꯧꯕꯗꯣ꯫ ꯅꯍꯥꯟꯒꯤ ꯀꯤꯍꯣꯝꯗꯨꯗꯩ ꯈꯤꯇꯪꯗꯤ ꯍꯟꯊꯕ꯭ꯔꯥ? ꯑꯗꯨ ꯊꯝꯃꯨꯔꯅꯨ ꯃꯊꯛꯇ, ꯑꯗꯨꯝ ꯃꯊꯛꯇ ꯊꯝꯃꯨ꯫ 120 ꯑꯍꯨꯝꯗ꯫ ꯉꯁꯤꯗꯤ ꯆꯥꯕ ꯍꯌꯦꯡ ꯑꯣꯏꯅ ꯈꯔ ꯈꯣꯝ ꯀꯥꯔꯒ꯫ ꯀꯤꯍꯣꯝ꯫ ꯑꯗꯨꯁꯨ ꯀꯤꯍꯣꯝ ꯍꯥꯎꯋꯤꯗ꯫ ꯍꯥꯎꯋꯤ ꯀꯤꯍꯣꯝ꯫ ꯗꯥꯛꯂꯣ ꯗꯤ ꯀꯩꯅꯣꯔꯣ? ꯁꯤ ꯃꯈꯥꯏ ꯊꯣꯛꯅ ꯆꯥꯔꯦ꯫ ꯉꯥꯛꯇꯪ ꯐꯝꯃꯣꯏꯅꯦ ꯃꯐꯦꯟ ꯃꯈꯥꯗ꯫ ꯑꯩ ꯂꯣꯏꯁꯤꯜꯂꯒꯦ ꯇꯞ ꯇꯞꯅ꯫ ꯉꯥꯛꯇꯪ ꯐꯝꯃꯣꯕ ꯐꯦꯟ ꯃꯈꯥꯗ꯫ ꯑꯗꯨꯒꯤ ꯀꯩꯅꯣꯗꯣ ꯍꯥꯏꯗ꯭ꯔꯕꯥꯗꯇ ꯊꯥꯅꯕ ꯎ ꯃꯣꯔꯣꯛ ꯑꯆꯥꯔ ꯇꯧꯔꯒ ꯊꯥꯅꯕꯒꯤ ꯎ ꯃꯣꯔꯣꯛ ꯅꯠꯇ ꯉꯥꯏꯔꯦ꯫ ꯁꯤꯁꯤꯅ ꯂꯥꯁꯇ ꯁꯤꯁꯤꯅ ꯌꯦꯡꯉꯨ, ꯁꯤꯁꯦ ꯇꯦꯛꯄꯨꯗꯤ ꯇꯦꯛꯄꯀꯣ꯫ ꯁꯤꯅ ꯄꯋꯥꯗ ꯂꯨꯄꯥ 70 ꯄꯤꯔꯛꯄ, ꯑꯗꯨꯒ ꯁꯤ ꯑꯅꯤꯁꯤꯅ ꯄꯦꯀꯦꯠ ꯑꯅꯤꯁꯤꯅ 150 ꯑꯅꯤꯗ꯫ ꯑꯆꯥꯔ ꯇꯧꯕꯒꯤꯗꯤ ꯁꯤꯅ꯫ ꯏꯃꯥ, ꯏꯟꯖꯤꯟ ꯊꯥꯎ ꯉꯁꯤ ꯀꯪꯍꯜꯂꯁꯨ ꯌꯥꯅꯤꯗ꯫ ꯁꯤꯅ ꯐꯕ ꯍꯦꯜꯂꯦ ꯍꯥꯏꯔꯣ? ꯁꯥꯕꯁꯤꯅ ꯍꯦꯟꯒꯗꯕꯗꯤ ꯃꯥꯜꯂꯤꯀꯣ꯫ ꯑꯅꯤꯁꯤꯅꯅꯦ 150ꯗ ꯍꯧꯔꯤꯕ, ꯑꯗꯨꯒ ꯁꯤꯃꯇꯅ 70꯫ ꯑꯐꯕꯉꯩ ꯑꯩꯅ ꯈꯟꯗꯣꯛꯑꯒ ꯁꯤꯅ ꯑꯆꯥꯔ ꯇꯧꯔꯒ ꯍꯥꯏꯗ꯭ꯔꯕꯥꯗꯇ ꯊꯥꯈꯤꯗꯣꯏꯅꯦꯕꯀꯣ, ꯄꯨꯈꯝꯗ ꯂꯩꯕꯁꯤꯅ ꯑꯐꯕ ꯅꯠꯇꯅꯤ꯫ ꯑꯗꯨꯒ ꯁꯤꯗꯅ ꯈꯔ ꯑꯩꯅ ꯈꯟꯗꯣꯛꯑꯒ ꯑꯩꯈꯣꯏꯒꯤ ꯑꯗꯨꯝ ꯆꯥꯅꯅꯕꯒꯤ, ꯑꯗꯨꯒ ꯃꯌꯥꯏꯗ ꯂꯩꯁꯤꯅ ꯑꯄꯠꯄ, ꯍꯥꯏꯗꯤ ꯈꯤꯇꯪ ꯈꯤꯇꯪ ꯌꯥꯎꯕꯀꯣ, ꯑꯁꯤꯅ ꯍꯣꯔꯦꯟ ꯃꯁꯥꯂꯥ ꯍꯥꯞꯄꯒ ꯑꯃ ꯑꯆꯥꯔ ꯇꯧꯔꯅꯤ꯫ ꯑꯗꯨꯒ ꯑꯃꯁꯤꯅ ꯍꯣꯔꯦꯟ ꯀꯪꯍꯜꯂꯒ ꯊꯥꯎꯗ ꯑꯃ ꯍꯥꯞꯄꯒ ꯏꯆꯟꯅꯨꯄꯤꯒꯤ ꯄꯤꯅꯕ ꯊꯝꯈ꯭ꯔꯅꯤ꯫ ꯍꯧꯖꯤꯛ ꯃꯀꯣꯛꯁꯦ ꯊꯥꯗꯠꯂꯒ ꯆꯥꯝꯊꯣꯛꯑꯒ ꯐꯧꯗꯣꯛꯈ꯭ꯔꯦ꯫ ꯐꯧꯗꯣꯛꯑꯝꯃꯒ ꯆꯥꯛ ꯊꯣꯡꯉꯒꯦ ꯇꯧꯕꯅꯦ꯫ ꯑꯩꯈꯣꯏ ꯃꯄꯥ ꯚꯤꯗꯤꯑꯣ ꯀꯣꯂꯤꯡ ꯇꯧꯁꯜꯂꯤ꯫ ꯌꯦꯡꯉꯨ, ꯑꯅꯥꯟꯕ ꯆꯝꯊꯣꯡ ꯇꯧꯗꯣꯏꯅꯤ ꯉꯁꯤꯗꯤ꯫ ꯉꯥ ꯃꯀꯣꯛ꯫ ꯉꯁꯤ ꯉꯥ ꯄꯤꯖꯩꯔꯣ? ꯉꯁꯤ ꯀꯩ ꯅꯨꯃꯤꯠꯅꯣ? ꯀꯩ ꯅꯨꯃꯤꯠꯇ ꯉꯥ? ꯃꯃꯤꯠꯀ ꯀꯨꯠꯂ ꯃꯥꯜꯂꯦ꯫ ꯏꯅꯦꯝꯕꯣꯛꯅ ꯍꯥꯏꯕ ꯁꯣꯅꯨ ꯍꯣꯁꯇꯦꯜꯗ ꯊꯝꯃꯣ ꯍꯥꯏꯌꯦ ꯑꯥꯗ, ꯃꯥꯁꯨ ꯂꯩꯔꯤꯕꯅꯤꯅ ꯍꯥꯏꯅ꯫ ꯑꯗꯨꯒ? ꯑꯗꯨ ꯍꯥꯏꯔꯤꯃꯤꯅ ꯑꯗꯨꯝ꯫ ꯏꯆꯥꯅꯤꯄꯥ ꯃꯕꯨꯛ ꯆꯥꯎꯕꯅꯤꯅ ꯑꯌꯨꯛꯀꯤ ꯆꯔꯥꯒ ꯆꯥꯗ꯭ꯔꯦ ꯍꯥꯏꯗꯨꯗ ꯏꯅꯦꯝꯕꯣꯛꯅ ꯅꯨꯡꯉꯥꯏꯇ꯭ꯔꯤ ꯃꯥꯜꯂꯦ꯫ ꯑꯩꯗꯤ ꯃꯌꯥꯏꯗ ꯍꯥꯏꯔꯦ, ꯅꯪꯒꯤ ꯅꯨꯡꯉꯥꯏꯇꯕꯒ ꯁꯣꯅꯨꯒꯤ ꯑꯃꯨꯛ ꯑꯗꯨꯃꯥꯏꯅꯒ ꯊꯝꯕ ꯀꯥꯏꯗꯣ꯫ ꯀꯅꯥꯅꯣꯝ ꯐꯣꯟ ꯂꯥꯛꯏ ꯃꯥꯜꯂꯦ, ꯆꯧ꯫ ꯌꯥꯗꯦ꯫ ꯐꯔꯦ, ꯊꯝꯃꯣ, ꯑꯩꯁꯨ ꯊꯦꯡꯉꯦ, ꯆꯥꯛ ꯏꯟꯖꯥꯡ ꯂꯣꯏꯁꯟꯅꯕ ꯇꯧꯒꯦ ꯑꯝꯇꯪ꯫ ꯕꯥꯏ ꯕꯥꯏ, ꯕꯥꯏ ꯕꯥꯏ꯫ ꯑꯩꯁꯨ ꯃꯜꯂꯤ꯫ ꯃꯅꯥ ꯃꯁꯤꯡ ꯆꯥꯕꯒꯤ ꯁꯤꯅꯦ ꯑꯩꯅ ꯌꯥꯝ ꯇꯟꯕ ꯍꯥꯏꯕꯨ, ꯑꯩꯈꯣꯏꯒꯤ ꯀꯨꯛꯀꯨꯝꯅ ꯁꯦꯡꯅ ꯃꯅꯤꯡꯒꯤ ꯇꯤꯟꯈꯥꯁꯦ ꯌꯦꯡꯗꯗꯤ ꯇꯜꯂꯦꯕ ꯊꯣꯡꯖꯤꯟꯕ꯫ ꯑꯁꯤ ꯃꯟꯕꯗ ꯃꯇꯝ ꯀꯨꯏꯅ ꯆꯪꯗꯣꯔꯤ꯫ ꯑꯗꯨꯅ ꯍꯩꯅꯧ ꯈꯥꯏꯔꯒ ꯏꯅꯦꯝꯕꯣꯛꯀ ꯏꯀꯨꯕꯣꯛꯀ ꯄꯤꯖꯔꯝꯒꯦ, ꯑꯗꯨꯒ ꯏꯪꯅ ꯊꯣꯡꯉꯒꯦ꯫ ꯃꯔꯨ ꯆꯨꯞꯀꯗ꯭ꯔꯥ? ꯃꯔꯨ꯫ ꯌꯥꯏꯅꯦ꯫ ꯇꯥꯒꯤꯅꯤ꯫ ꯁꯤ ꯄꯨꯄꯨ ꯄꯤꯔꯣꯁꯦ꯫ ꯁꯤ ꯕꯨꯕꯣꯛ ꯆꯥꯔꯣ꯫ ꯏꯅꯦꯝꯕꯣꯛ ꯁꯤ ꯆꯥꯔꯣꯁꯦ꯫ ꯑꯉꯥꯡ ꯆꯥꯔꯣꯏ ꯍꯥꯏꯔꯣ? ꯆꯥꯔꯣ꯫ ꯅꯣꯏ ꯆꯥꯒꯗ꯭ꯔꯣ? ꯍꯩꯅꯧ ꯆꯥꯒꯗ꯭ꯔꯥ? ꯂꯣꯏꯔꯦ꯫ ꯑꯅꯥꯝꯕ ꯀꯥꯡꯁꯣꯏꯁꯤꯁꯨ, ꯑꯅꯥꯝꯕꯁꯦ ꯀꯨꯏꯔꯦ ꯆꯥꯗꯕ ꯑꯅꯥꯝꯕꯁꯦ꯫ ꯑꯩꯗꯤ ꯌꯥꯝ ꯄꯥꯝꯃꯦꯕꯀꯣ ꯑꯅꯥꯝꯕ ꯀꯥꯡꯁꯣꯏꯁꯦ꯫ ꯑꯁꯤꯗꯤ ꯊꯣꯡꯖꯤꯜꯂꯦ ꯑꯃ, ꯍꯋꯥꯏꯖꯥꯔ ꯃꯦꯠꯄ ꯑꯃ, ꯑꯗꯨꯒ ꯚꯦꯟꯗꯤꯁꯦ ꯂꯨꯄꯥ 30 ꯄꯤꯔꯛ, 40 ꯑꯗꯨꯃꯥꯏꯅ ꯀꯦꯖꯤꯗ ꯄꯤꯔꯛꯄꯁꯦ ꯇꯪꯈꯥꯏ ꯑꯃ ꯉꯧꯁꯜꯂꯕꯅꯤ꯫ ꯑꯗꯨꯒ ꯚꯦꯟꯗꯤ ꯉꯧꯕꯁꯦ ꯀꯨꯏꯁꯨ ꯀꯨꯏꯔꯦ ꯆꯥꯗꯕ꯫ ꯚꯦꯟꯗꯤ ꯑꯃ ꯉꯧꯔꯦ, ꯑꯩꯈꯣꯏꯒꯤ ꯃꯊꯦꯜꯁꯦ ꯂꯩꯔꯦ ꯃꯌꯥꯝ꯫ ꯑꯗꯨꯒ ꯆꯥꯛ ꯏꯟꯖꯥꯡ ꯂꯣꯏꯔꯦ꯫ ꯈꯥꯏꯗꯣꯛꯑꯒ ꯆꯥꯅꯕ ꯇꯧꯔꯅꯤ꯫ ꯃꯇꯝꯁꯦ ꯑꯗꯨꯝ ꯀꯃꯥꯏꯅ ꯆꯠꯈꯤꯒꯅꯣ ꯈꯪꯍꯧꯗ꯭ꯔꯦ ꯃꯌꯥꯝ꯫ ꯀꯣꯏꯕꯁꯨ ꯆꯠꯇ꯭ꯔꯦ, ꯑꯩꯈꯣꯏ ꯅꯦꯃꯣꯛꯅ ꯃꯥ ꯂꯩꯇꯕꯅꯤꯅ ꯅꯨꯡꯉꯥꯏꯇꯦ ꯍꯥꯏꯅ ꯑꯗꯨꯝ ꯆꯠꯇ꯭ꯔꯦ꯫ ꯑꯗꯨꯒ ꯏꯀꯨꯕꯣꯛꯀꯤ ꯈꯥꯏꯗꯣꯛꯑꯦ꯫ ꯁꯤꯅ ꯁꯨꯃꯥꯏꯅ ꯇꯧꯔꯒ ꯏꯀꯨꯕꯣꯛꯀꯤ ꯄꯤꯈ꯭ꯔꯒꯦ꯫ ꯑꯗꯨꯒ ꯁꯤꯅ ꯏꯗꯣꯝꯆꯥꯒꯤ ꯑꯃ ꯑꯥꯂꯨ ꯌꯥꯎꯈ꯭ꯔꯦ꯫ ꯏꯗꯣꯝꯆꯥꯗꯤ ꯍꯥꯏꯗꯤ ꯗꯥꯏꯕꯤꯇꯤꯁꯅ ꯑꯥꯂꯨ ꯀꯌꯥ ꯆꯥꯗꯕꯅꯦꯕ, ꯕꯦꯔꯤ ꯑꯥꯂꯨ ꯈꯟꯗꯣꯛꯈ꯭ꯔꯒꯦ꯫ ꯑꯗꯨꯒ ꯁꯤ ꯏꯗꯣꯝꯆꯥ ꯄꯤꯔꯒ ꯊꯤꯜꯂꯨꯔꯅꯤ꯫ ꯑꯗꯨꯒ ꯑꯩꯈꯣꯏꯁꯨ ꯃꯊꯦꯜ ꯆꯥꯔꯅꯤ꯫ ꯃꯇꯝꯁꯦ ꯑꯗꯨꯝ ꯆꯠꯈꯤ ꯈꯪꯍꯧꯗꯦ ꯃꯌꯥꯝ, ꯂꯥꯡꯕꯗ ꯑꯩꯈꯣꯏꯇꯃꯛ꯫ ꯆꯥꯛ ꯇꯣꯛ ꯂꯣꯏꯔꯒ ꯃꯌꯥꯝ ꯑꯗꯨꯝ ꯏꯅꯦꯝꯕꯣꯛꯀ ꯀꯗꯥꯏ ꯀꯗꯥꯏ ꯋꯥꯔꯤ ꯑꯗꯨꯝ ꯁꯥꯟꯅꯕꯗꯕ ꯃꯇꯝ ꯆꯠꯈꯤ ꯈꯪꯍꯧꯗ꯭ꯔꯦ꯫ ꯑꯗꯨ ꯃꯇꯝ ꯆꯠꯈꯤ ꯈꯪꯗꯦ ꯍꯥꯏꯁꯤꯅꯦ ꯑꯁꯦꯡꯕ ꯃꯌꯥꯝ꯫ ꯑꯗꯨꯒ ꯑꯩꯁꯦ ꯉꯁꯥꯏꯗꯤ ꯆꯥꯛ ꯆꯥ ꯃꯃꯥꯡꯗ ꯐꯧꯗꯣꯛꯑꯝꯕꯅꯤ, ꯃꯀꯣꯛꯁꯦ ꯊꯦꯛꯑꯒ ꯀꯪꯉꯦ꯫ ꯑꯗꯨꯅ ꯑꯆꯥꯔ ꯇꯧꯁꯟꯈ꯭ꯔꯒꯦ ꯃꯣꯔꯣꯛꯁꯦ꯫ ꯁꯤꯒꯤ ꯗꯕꯥꯁꯦ ꯗꯥꯏꯔꯦꯛ ꯑꯗꯨꯝ ꯀꯛꯊꯔꯕꯅꯦ ꯑꯩꯁꯦ꯫ ꯎ ꯃꯣꯔꯣꯛꯅꯤꯅ ꯀꯤꯗꯤꯀꯣ, ꯏꯅꯦꯝꯕꯣꯛꯅ ꯑꯁ ꯎ ꯃꯣꯔꯣꯛꯀꯁꯦ ꯄꯥꯏꯕ ꯉꯝꯃꯣꯏ, ꯃꯀꯣꯛ ꯊꯤꯡꯅꯤꯡꯕꯅꯤ ꯁꯥꯔꯦꯅ ꯈꯟꯗꯅ ꯊꯦꯛꯇ꯭ꯔꯦ ꯍꯥꯏꯁꯤꯅꯦ꯫ ꯑꯩꯅ ꯏꯅꯦꯝꯕꯣꯛꯇ ꯑꯗꯨꯝ ꯄꯥꯏꯔꯛꯑꯅꯨ, ꯏꯅꯦꯝꯕꯣꯛ ꯃꯈꯨꯠꯁꯦ ꯑꯗꯨꯝ ꯆꯐꯥꯠꯄ ꯂꯩꯕ ꯌꯥꯎꯕꯀꯣ, ꯑꯗꯨꯅ ꯀꯔꯤꯝ ꯄꯥꯏꯔꯛꯑꯅꯨ ꯍꯥꯏꯅ ꯏꯅꯦꯝꯕꯣꯛꯇ ꯑꯩꯅ ꯍꯥꯏꯕ꯫ ꯑꯗꯨꯒ ꯁꯤꯁꯦ ꯂꯣꯏꯅ ꯀꯛꯊꯣꯛꯑꯒꯦ꯫ ꯑꯗꯨꯒ ꯁꯤꯁꯤꯗꯤ ꯈꯨꯠꯅꯒ ꯑꯝꯇ ꯁꯣꯛꯑꯔꯣꯏꯗꯕꯅꯤ꯫ ꯚꯤꯅꯦꯒꯔ ꯈꯤꯇꯪ ꯍꯥꯞꯄꯅꯤ꯫ ꯑꯩꯈꯣꯏ ꯃꯁꯥꯂꯥ ꯎꯁꯥꯂꯥꯒ ꯀꯔꯤꯝ ꯍꯥꯞꯄꯔꯣꯏꯕ꯫ ꯁꯤꯗꯤ ꯀꯨꯏꯉꯦ ꯃꯣꯏ ꯑꯥꯗ ꯑꯗꯨꯝ ꯆꯥꯔꯨꯅꯕꯒꯤ ꯍꯥꯏꯗ꯭ꯔꯕꯥꯗꯇ꯫ ꯀꯟꯇꯦꯅꯔꯁꯦ ꯑꯅꯤ, ꯑꯁꯤ ꯑꯃꯗꯗ ꯁꯪꯖꯜꯂꯒ ꯌꯥꯗꯣꯏ ꯃꯥꯜꯂꯦ꯫ ꯑꯗꯨ ꯀꯔꯤꯝ ꯍꯥꯞꯄꯔꯣꯏ, ꯑꯇꯩ ꯃꯁꯥꯂꯥꯗꯤ ꯊꯨꯝꯒꯁꯨ ꯀꯔꯤꯝ ꯍꯥꯞꯄꯔꯣꯏ꯫ ꯚꯤꯅꯦꯒꯔꯁꯦ ꯈꯔ ꯍꯩꯔꯒ, ꯑꯗꯨꯒ ꯊꯨꯅ ꯄꯠꯊꯁꯨ ꯄꯠꯊꯔꯅꯤ꯫ ꯑꯗꯨꯒ ꯈꯔ ꯑꯩꯈꯣꯏꯒꯤ ꯀꯔꯤꯝ ꯀꯣꯛꯐꯥꯏ ꯀꯣꯛꯐꯥꯏ ꯀꯥꯕꯒꯁꯨ ꯀꯔꯤꯝ ꯂꯩꯔꯔꯣꯏ꯫ ꯚꯤꯅꯦꯒꯔ ꯈꯔ ꯍꯥꯞꯆꯜꯂꯦ꯫ ꯑꯗꯨꯒ ꯑꯆꯊꯥꯎ ꯑꯍꯤꯡꯕ ꯑꯣꯏꯅ ꯁꯤꯗꯤ ꯍꯥꯞꯄꯅꯤ꯫ ꯑꯆꯊꯥꯎꯒꯁꯦ ꯁꯥꯍꯟꯗ꯭ꯔꯦꯕ ꯑꯩꯅ꯫ ꯁꯤꯗꯤ ꯑꯗꯨꯝ ꯀꯨꯏꯅ ꯍꯌꯦꯡ ꯀꯣꯟꯅ ꯁꯤꯒꯤ ꯊꯥꯎꯁꯤꯗ ꯑꯃꯨꯛ ꯁꯣꯏꯖꯜꯂꯁꯨ ꯌꯥꯗꯧꯔꯕꯅꯤ꯫ ꯑꯗꯨꯒ ꯁꯤ ꯑꯅꯤꯁꯦ ꯑꯗꯨꯝ ꯑꯩꯗꯤ ꯌꯥꯝꯒꯗ꯭ꯔꯥ ꯍꯥꯏꯅ ꯈꯜꯂꯨꯔꯦ, ꯑꯗꯨꯒ ꯀꯟꯇꯦꯅꯔ ꯑꯗꯨꯝ ꯆꯟꯈ꯭ꯔꯦ꯫ ꯑꯃꯗ ꯍꯩꯖꯤꯜꯂꯒ ꯑꯃꯃꯨꯛ ꯃꯁꯥꯂꯥꯒꯤꯗꯣ ꯁꯦꯝꯃꯒ ꯑꯃꯨꯛ ꯑꯃꯗ ꯍꯥꯞꯆꯤꯟꯕ ꯍꯥꯏꯅꯤ꯫ ꯁꯤꯒꯤ ꯂꯣꯏꯔꯦ꯫ ꯁꯤꯗꯤ ꯁꯤꯝꯄꯜ ꯇꯧꯔꯦ꯫ ꯑꯗꯨꯒ ꯁꯤꯁꯤꯅ ꯑꯃꯨꯛ ꯑꯩꯁꯦ ꯊꯥꯎ ꯁꯥꯍꯜꯂꯒ ꯏꯪꯍꯜꯂꯒ ꯊꯝꯃꯤꯅꯦꯕꯀꯣ꯫ ꯑꯁꯤꯅ ꯃꯁꯥꯂꯥꯒꯤ ꯑꯗꯨꯝ ꯁꯤꯗ ꯏꯅꯦꯝꯕꯣꯛꯅ ꯈꯔ ꯆꯥꯖꯔꯅꯤ, ꯑꯗꯨꯒ ꯌꯨꯝꯗ ꯄꯨꯈꯤꯗꯣꯏꯅꯤꯗ, ꯁꯤꯗꯗꯤ ꯑꯩꯗꯤ ꯆꯥꯔꯔꯣꯏ꯫ ꯑꯗꯨꯒ ꯑꯩꯅ ꯃꯁꯥꯂꯥꯁꯤꯡꯁꯦ ꯁꯤꯗ ꯍꯥꯞꯀꯗꯕ ꯂꯣꯏ ꯉꯧꯊꯣꯛꯑꯦ꯫ ꯃꯦꯊꯤꯅꯦ, ꯖꯤꯔꯥꯅꯦ, ꯐꯗꯤꯒꯣꯝ ꯃꯔꯨ ꯄꯥꯎꯗꯔꯅꯦ, ꯑꯗꯨꯒ ꯁꯣꯞ, ꯑꯩꯈꯣꯏ ꯃꯔꯣꯏꯗꯨꯅꯦ ꯇꯧꯔꯒ ꯇꯛꯈꯥꯏꯔꯦ ꯁꯨꯃꯥꯏꯅ꯫ ꯑꯗꯨꯒ ꯃꯣꯔꯣꯛꯁꯤꯁꯨ ꯆꯞꯊꯠꯂꯕꯅꯤꯅ ꯃꯣꯔꯣꯛ, ꯚꯤꯅꯤꯒꯔ ꯈꯤꯇꯪ ꯍꯥꯞꯄꯒ ꯑꯩꯅ ꯁꯤꯗꯁꯨ ꯃꯁꯥꯂꯥꯁꯤꯒ ꯍꯥꯞꯄꯒ ꯀꯩꯅꯣ ꯇꯧꯔꯦ, ꯐꯖꯅ ꯃꯤꯛꯁ ꯇꯧꯔꯦ꯫ ꯆꯥꯕꯗꯤ ꯉꯝꯗꯕꯀꯣ, ꯑꯩꯗꯤ ꯎ ꯃꯣꯔꯣꯛꯀꯁꯦ ꯀꯤꯖꯕꯅ꯫ ꯑꯗꯨꯒ ꯑꯩꯈꯣꯏ ꯃꯄꯥꯍꯣꯏꯒꯤ ꯍꯌꯦꯡ, ꯑꯩꯒꯤꯁꯨ ꯍꯌꯦꯡ ꯏꯅꯦꯝꯕꯣꯏꯒ ꯆꯠꯈ꯭ꯔꯒ ꯃꯄꯥꯒꯤ ꯑꯃꯈꯛ, ꯍꯥꯏꯗꯤ ꯑꯃꯨꯛ ꯑꯩꯈꯣꯏꯁꯨ ꯄꯋꯥꯃꯨꯛ ꯂꯩꯔꯒ ꯃꯥꯒꯤ ꯇꯧꯔ ꯊꯝꯕꯤ ꯇꯥꯏ, ꯃꯥꯗꯤ ꯃꯣꯔꯣꯛꯇ ꯉꯥꯎꯖꯕꯅꯦꯕ꯫ ꯑꯗꯣ ꯑꯩꯒꯤꯁꯨ ꯃꯁꯥꯂꯥ ꯂꯣꯏꯅ ꯇꯧꯔꯨꯔꯒ ꯍꯥꯞꯆꯤꯟꯅ ꯃꯤꯛꯁ ꯇꯧꯔꯦ ꯍꯥꯏꯔꯒ ꯆꯊꯥꯎꯁꯦ ꯍꯥꯞꯆꯤꯜꯂꯒꯦ꯫ ꯑꯁꯥꯕꯗꯤ ꯑꯏꯪꯕꯅꯤꯀꯣ ꯁꯤꯅ ꯑꯃꯨꯛ꯫ ꯑꯗꯨꯒ ꯁꯤꯁꯤꯅ, ꯁꯤꯁꯨ ꯏꯅꯦꯝꯕꯣꯛ ꯄꯨꯖꯈ꯭ꯔꯅꯤ꯫ ꯍꯣꯔꯦꯟ ꯁꯤ ꯊꯝꯕ ꯑꯗꯨꯝ ꯀꯩ ꯊꯥꯃꯨꯛ ꯃꯇꯨꯡꯗ ꯑꯣꯏ ꯃꯥꯜꯂꯦ, ꯍꯥꯏꯗ꯭ꯔꯕꯥꯗꯇ ꯑꯩꯈꯣꯏ ꯏꯆꯟꯅꯨꯄꯤꯒꯤ ꯃꯅꯥꯎꯅꯨꯄꯥ ꯑꯃ ꯂꯩꯕꯀꯣ꯫ ꯑꯗꯨ ꯃꯥꯁꯨ ꯆꯠꯈꯤꯗꯣꯏꯕ꯫ ꯑꯗꯨ ꯄꯤꯕ ꯀꯩꯒꯨꯝꯕ ꯃꯁꯥꯁꯦ ꯀꯩꯅꯣ ꯇꯧꯗ꯭ꯔꯒꯗꯤ, ꯀꯩꯅꯣ ꯍꯥꯏꯗꯤ ꯁꯤꯗꯁꯨ ꯑꯄꯠꯄ ꯑꯃꯅꯤꯗꯤ ꯑꯗꯨꯝ ꯌꯥꯎꯋꯦꯕꯀꯣ꯫ ꯑꯗꯨꯅ ꯑꯩꯅ ꯀꯣꯛꯐꯩꯒ ꯀꯥꯔꯛꯀꯗ꯭ꯔꯥ ꯈꯟꯕ, ꯐ꯭ꯔꯤꯖꯇ ꯍꯥꯞꯆꯤꯟ ꯊꯝꯃꯗꯤ ꯀꯩꯝ ꯇꯧꯔꯣꯏꯗ꯭ꯔꯥ꯫ ꯂꯣꯏꯔꯦ ꯑꯩꯒꯤ ꯑꯆꯥꯔꯁꯤꯁꯨ꯫ ꯑꯗꯨꯒ ꯁꯤꯁꯤꯅ ꯆꯥꯟꯅꯗꯅ ꯂꯩꯕ ꯇꯥꯔꯗꯤ ꯁꯤꯁꯨ ꯏꯆꯟꯅꯨꯄꯤꯗ ꯈꯔ ꯄꯤꯖꯈ꯭ꯔꯅꯤ, ꯃꯁꯥꯂꯥ ꯌꯥꯎꯕꯁꯤꯁꯨ꯫ ꯑꯃꯗꯨꯅ ꯑꯩꯅ ꯀꯨꯏꯅ ꯊꯝꯅꯕ ꯍꯥꯏꯅ ꯇꯧꯕꯅꯦ꯫ ꯂꯣꯏꯔꯦ ꯑꯆꯥꯔ ꯁꯦꯝꯕꯗꯤ꯫ ꯑꯗꯨꯒ ꯑꯩꯈꯣꯏ ꯄꯔꯨ ꯌꯦꯡꯉꯨ꯫ ꯀꯩꯗꯧꯕ? ꯌꯦꯡꯒꯦꯅꯦ, ꯌꯦꯡꯒꯦꯅꯦ꯫ ꯃꯌꯥ ꯅꯣꯝꯃꯦ ꯍꯥꯏꯅꯦ꯫ ꯑꯣꯏꯃꯥ! ꯁꯤ ꯊꯨꯗꯦꯛꯇꯣꯏꯅꯤ, ꯕꯥꯕꯨ꯫ ꯌꯦꯡꯒꯦ, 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 ꯌꯦꯡꯒꯦ꯫ ꯑꯃꯥ, ꯌꯦꯡꯒꯦꯁꯦ꯫ ꯌꯦꯡꯒꯦ꯫ ꯑꯆꯥ, ꯑꯆꯥ, ꯑꯆꯥ꯫ ꯑꯩ ꯈꯨꯠ ꯄꯥꯏꯁꯟ ꯊꯝꯃꯤꯅꯣꯅꯦ꯫ ꯌꯦꯡꯒꯦꯁꯦ, ꯌꯦꯡꯒꯦ꯫ ꯏꯃꯥ ꯏꯕꯦꯝꯃ꯫ ꯌꯦꯡꯒꯦ ꯍꯥꯏꯕꯗꯣ꯫ ꯑꯌꯥ꯫ ꯄꯨꯄꯨ ꯏꯕꯥꯅꯤꯁꯦ ꯕꯛ ꯂꯥꯎ ꯊꯤꯗꯨꯒꯤ ꯇꯛ ꯂꯥꯎ ꯊꯤꯈꯤꯕꯅꯦ ꯃꯥ꯫ थून चूस लिया। ꯍꯥꯏꯔꯛꯀꯅꯨ꯫ ꯑꯗꯨ पीछे का। निकलने वाला है, निकलने वाला है, थोड़ा सा बाकी है। क्या हो गया तो? ꯅꯣꯝꯕ ꯇꯦꯛꯈꯔꯦ ꯑꯗꯨꯝ꯫ हे राम। ये निकल गया, देखो। बंद करो, बंद करो। ꯕꯥꯕꯨ, ꯏꯁꯤꯡ ꯈꯔ ꯊꯛꯑꯣ, ꯏꯁꯤꯡ ꯈꯔ, ꯏꯁꯤꯡ ꯊꯛꯑꯣ꯫ ꯂꯦꯡꯗ꯭ꯔꯦ ꯃꯤ ꯑꯝꯇ꯫ ꯑꯗꯣ, ꯑꯗꯨ ꯒ꯭ꯂꯥꯁ ꯃꯣꯕꯥꯏꯜꯗꯣ ꯄꯤꯔꯣ ꯃꯉꯣꯟꯗ꯫ ꯑꯧ, ꯑꯩ꯫ ꯆꯤꯡꯌꯦꯠ, ꯃꯆꯤꯟꯒ ꯌꯣꯠꯇ꯭ꯔꯦ꯫ ꯇꯧꯅꯨ, ꯃꯤ ꯅꯥꯔꯤꯉꯩꯗꯨꯗ ꯅꯪ ꯑꯗꯨꯃꯥꯏꯅ ꯇꯧꯕꯤꯔꯨꯅꯨ꯫ ꯑꯩꯉꯣꯟꯗ ꯐꯨꯔꯛ ꯇꯥꯔꯦ ꯃꯥ꯫ ओ बाबू ना गुड्डू का फुरिट में काट रहा था। बाबू ना गुड्डू का फुरिट में काट रहा था, ठीक है, तो उसका दांत हिलने लग गया। फिर रो के मम्मी के पास चला गया। ꯑꯩ ꯚꯤꯗꯤꯑꯣꯁꯦ ꯅꯪꯅ ꯉꯥꯏꯍꯥꯛꯇꯪ ꯇꯦꯛ ꯂꯣꯏꯔꯒ ꯆꯧ ꯎꯔꯝꯃꯗꯤ ꯃꯅꯥꯀꯟꯒ ꯄꯣꯜꯂꯒ ꯃꯥꯅ ꯀꯅꯥꯝ ꯁꯣꯛ बाबू रोता नहीं बेबी, बाबू रोता नहीं है। ꯃꯤ ꯀꯔꯤꯝ ꯇꯧꯗꯦ, ꯃꯤ ꯁ꯭ꯇ꯭ꯔꯣꯡ ꯕꯣꯏꯅꯤ, ꯀꯔꯤꯝ ꯇꯧꯗꯦ꯫ ꯁ꯭ꯇ꯭ꯔꯣꯡ ꯕꯣꯏꯅꯤ꯫ स्ट्रॉन्ग बॉय है, स्ट्रॉन्ग बॉय है। ꯃꯥ ꯀꯩꯅꯣ ꯇꯧꯗꯦ꯫ ꯑꯩꯈꯣꯏ ꯄꯔꯨ ꯁꯨꯡꯂꯦꯡ ꯂꯦꯡꯈꯤꯗ꯭ꯔꯦ, ꯃꯥꯒꯤ ꯃꯌꯥ ꯇꯦꯛꯑꯦ ꯍꯥꯏꯗꯅ꯫ ꯑꯍꯥꯟꯕꯅꯤꯅ ꯃꯥ ꯀꯤꯔꯤꯅꯦꯕ, ꯑꯩꯈꯣꯏ ꯃꯊꯪ ꯃꯊꯪ ꯇꯥꯔꯛꯄꯗꯗꯤ ꯀꯤꯕ ꯐꯔꯅꯤ꯫ ꯑꯗꯨꯅ ꯃꯥꯁꯦ ꯃꯣꯃꯣ ꯆꯥꯒꯦ ꯀꯥꯏꯅꯀꯣ ꯀꯞꯄꯧꯔꯕꯅꯤꯅ, ꯑꯗꯨꯅ ꯑꯩꯅ ꯍꯧꯖꯤꯛ ꯅꯨꯡꯗꯥꯡ ꯀꯥꯏ ꯆꯠꯇꯣꯏꯅꯣ ꯍꯥꯏꯗꯅ, ꯕꯣꯔꯥ ꯑꯣꯏꯅ ꯍꯧꯔꯦ꯫ ꯁꯟꯗꯥꯒꯤ ꯑꯗꯨꯝ ꯑꯩꯈꯣꯏ ꯃꯌꯥꯝ ꯆꯥꯃꯤꯟꯅꯔꯅꯤ꯫ ꯑꯗꯣ ꯃꯌꯥꯝ, ꯑꯩꯒꯤ ꯉꯁꯤꯒꯤ ꯚꯤꯗꯤꯑꯣꯁꯤꯁꯨ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯕꯥꯏ꯫